ꯃꯤꯠꯌꯦꯡ ꯇꯥꯕꯤꯔꯤꯕ ꯃꯌꯥꯝ ꯄꯨꯝꯅꯃꯛꯄꯨ Mandaatonjamna ꯇꯔꯥꯝꯅ ꯑꯣꯛꯆꯔꯤ. ꯉꯁꯤ ꯑꯃꯨꯛ ꯑꯅꯧꯕ ꯐꯤꯜꯝ ꯑꯃ ꯄꯨꯗꯨꯅ ꯂꯥꯛꯆꯔꯦ. ꯐꯤꯜꯝꯒꯤ ꯃꯃꯤꯡꯅ Boudica Queen of War 2023 24 ꯑꯣꯛꯇꯣꯕꯔꯗ ꯔꯤꯂꯤꯁ ꯇꯧꯈꯤꯕ ꯑꯗꯨꯒꯨꯝꯕ ꯌꯥꯝ ꯊꯤꯅ ꯅꯨꯡꯉꯥꯏꯕ ꯕ꯭ꯔꯤꯇꯤꯁꯀꯤ ꯍꯤꯁꯇꯣꯔꯤꯀꯦꯜ ꯏꯄꯤꯛ ꯋꯥꯔ ꯑꯣꯏꯕ ꯐꯤꯜꯝ ꯑꯃꯅꯤ. ꯐꯤꯜꯝ ꯑꯁꯤꯒꯤ ꯗꯥꯏꯔꯦꯛꯇꯔ ꯖꯦꯁꯕꯤ ꯖꯣꯟꯁꯟꯅꯤ. ꯁꯤ IMDb out of 10ꯗ 4.2%ꯅꯤ ꯑꯗꯨꯒ Rotten Tomatoesꯒꯤꯅ 40%ꯅꯤ. ꯑꯗꯨꯒ Google ꯌꯨꯖꯔꯁꯅ 52% ꯂꯥꯏꯛ ꯇꯧꯕ ꯑꯗꯨꯒꯨꯝꯕ ꯐꯤꯜꯝ ꯑꯃꯅꯤ. ꯑꯗꯨꯒ ꯐꯤꯜꯝ ꯑꯁꯤꯒꯤ ꯃꯦꯟ ꯀ꯭ꯋꯤꯟ ꯑꯦꯛꯇ꯭ꯔꯦꯁ ꯑꯁꯤꯒꯤ ꯁꯛꯇꯝ ꯂꯧꯔꯤꯕꯤ ꯑꯣꯂꯦꯒꯥ ꯀꯨꯔꯤꯌꯣꯟꯀꯣꯅꯤ. ꯑꯗꯨꯒ ꯀꯤꯡ ꯄ꯭ꯔꯁꯨꯇꯦꯒꯁꯀꯤ ꯁꯛꯇꯝ ꯂꯧꯔꯤꯕ ꯃꯤꯁꯛ ꯑꯁꯤꯅ ꯌꯥꯝ ꯊꯤꯅ ꯃꯃꯤꯡ ꯂꯩꯕ ꯀ꯭ꯂꯥꯏꯕ ꯁ꯭ꯇꯦꯟꯗꯦꯟꯅꯤ. ꯑꯗꯣ ꯐꯔꯦ ꯃꯌꯥꯝ, ꯑꯩ ꯍꯧꯖꯤꯛ ꯋꯥꯔꯤ ꯑꯁꯤ ꯂꯤꯕ ꯍꯧꯖꯔꯛꯑꯒꯦ. ꯆꯦꯅꯦꯜ ꯑꯁꯤꯗ ꯑꯍꯥꯟꯕ ꯃꯤꯠꯌꯦꯡ ꯇꯥꯕꯤꯕ ꯑꯣꯏꯔꯒꯗꯤ ꯑꯩꯕꯨ ꯅꯨꯡꯁꯤꯕꯤꯗꯨꯅ ꯁꯄꯣꯔꯠ ꯇꯧꯕꯤꯔꯝꯃꯨ, ꯁꯕꯁꯀ꯭ꯔꯥꯏꯕ ꯑꯃꯃꯝꯇꯪ ꯅꯝꯕꯤꯔꯝꯃꯨ ꯍꯥꯏꯗꯨꯅ ꯑꯩꯅ ꯃꯌꯥꯝꯗ ꯋꯥꯐꯝ ꯑꯁꯤꯃꯇꯪ ꯊꯝꯖꯔꯤ. ꯐꯤꯜꯝꯒꯤ ꯑꯍꯥꯟꯕ ꯁꯤꯟꯗ ꯑꯥꯏꯁꯤꯅꯥꯏ ꯀꯤꯡꯗꯝ ꯀꯧꯕ ꯑꯄꯤꯛꯄ ꯀꯤꯡꯗꯝ ꯑꯃꯈꯛ ꯎꯔꯦ. ꯍꯥꯏꯔꯤꯕ ꯃꯐꯝ ꯑꯁꯤꯗ ꯂꯩꯔꯤꯕ ꯃꯤꯄꯨꯝ ꯈꯨꯗꯤꯡꯃꯛ ꯑꯁꯨꯛꯀꯤ ꯃꯇꯤꯛ ꯏꯪꯅ ꯆꯤꯛꯅ ꯁꯥꯟꯇꯤꯗ ꯌꯥꯝꯅ ꯅꯨꯡꯁꯤꯅꯅ ꯂꯩꯔꯝꯃꯤ. ꯍꯥꯏꯔꯤꯕ ꯃꯇꯝ ꯑꯁꯤ ꯔꯣꯃꯥꯟ ꯏꯝꯄꯤꯌꯔꯅ ꯑꯃꯦꯔꯤꯀꯥꯗ ꯋꯥꯔ ꯇꯧꯔꯒ ꯃꯈꯣꯏꯒꯤ ꯃꯐꯝ ꯀꯌꯥ ꯑꯃ ꯂꯧꯁꯤꯟꯈꯤꯕ ꯃꯇꯝꯅꯤ. ꯑꯗꯨꯕꯨ ꯀꯤꯡꯗꯝꯗꯤ ꯑꯃꯦꯔꯤꯀꯥꯒꯤ ꯃꯅꯨꯡꯗ ꯆꯟꯕ ꯃꯐꯝ ꯑꯃꯅꯤ. ꯑꯗꯨꯕꯨ ꯍꯧꯖꯤꯛ ꯐꯥꯎꯕ ꯃꯈꯣꯏ ꯑꯁꯤ ꯔꯣꯃꯥꯟ ꯏꯝꯄꯤꯌꯔꯁꯤꯡꯅ ꯂꯧꯁꯤꯟꯕ ꯉꯝꯂꯝꯗ꯭ꯔꯤ. ꯃꯊꯪꯒꯤ ꯁꯤꯟꯗ ꯑꯥꯏꯁꯤꯅꯥꯏ ꯀꯤꯡꯗꯝꯒꯤ ꯃꯅꯥꯛꯇ ꯔꯣꯃꯥꯟ ꯏꯝꯄꯤꯌꯔꯁꯤꯡꯅ ꯑꯆꯧꯕ ꯋꯥꯔ, ꯑꯀꯟꯕ ꯋꯥꯔ ꯑꯃ ꯇꯧꯔꯝꯃꯤ. ꯑꯗꯨꯗ ꯁꯣꯜꯖꯔꯁꯤꯡ ꯑꯗꯨꯅ ꯃꯐꯝ ꯑꯗꯨꯗ ꯂꯩꯔꯤꯕ ꯄ꯭ꯔꯖꯥꯁꯤꯡ ꯑꯗꯨꯕꯨ ꯑꯗꯨꯛꯀꯤ ꯃꯇꯤꯛ ꯇꯝꯊꯤꯅ ꯑꯣꯠꯄꯤ ꯅꯩꯕꯤꯗꯨꯅ ꯃꯈꯣꯏꯕꯨ ꯂꯣꯏꯅ ꯍꯥꯠꯂꯝꯃꯤ. ꯑꯗꯨꯗ ꯃꯐꯝ ꯑꯗꯨꯒꯤ ꯃꯤꯌꯥꯝꯁꯤꯡ ꯑꯗꯨꯅ ꯃꯈꯣꯏꯒꯤ ꯃꯊꯃꯣꯏꯗ ꯏꯁꯣꯔꯕꯨ ꯅꯤꯡꯖꯔꯝꯃꯤ. ꯑꯗꯨꯒ ꯃꯈꯣꯏꯅ ꯁꯣꯜꯖꯔꯁꯤꯡ ꯑꯗꯨꯗ ꯍꯥꯏꯔꯝꯃꯤ, ꯅꯣꯏꯅ ꯁꯣꯏꯗꯅ ꯌꯦꯡꯉꯣ, ꯁꯣꯏꯗꯅ ꯑꯩꯈꯣꯏꯕꯨ ꯀꯟꯕꯤꯕꯒꯤꯗꯃꯛꯇ ꯑꯩꯈꯣꯏꯒꯤ ꯏꯃꯥ ꯂꯥꯏꯔꯦꯝꯕꯤ ꯑꯁꯤ ꯂꯥꯛꯀꯅꯤ. ꯑꯗꯨꯒ ꯅꯈꯣꯏꯕꯨ ꯀꯔꯝꯅ ꯃꯐꯝ ꯑꯁꯤꯗꯒꯤ ꯇꯥꯟꯊꯣꯛꯀꯦ ꯌꯦꯡꯉꯣ ꯍꯥꯏꯗꯨꯅ ꯍꯥꯏꯔꯝꯃꯤ. ꯑꯗꯨꯕꯨ ꯃꯁꯤ ꯋꯥ ꯑꯁꯤ ꯇꯥꯕꯗ ꯔꯣꯃꯥꯟ ꯁꯣꯜꯖꯔꯒꯤ ꯖꯦꯅꯔꯦꯜ ꯑꯗꯨꯅ ꯄꯞ ꯊꯨꯅ ꯃꯄꯥꯟꯗ ꯊꯣꯛꯂꯛꯇꯨꯅ ꯃꯈꯣꯏꯒꯤ ꯇꯤꯝꯒꯤ ꯃꯦꯝꯕꯔꯁꯤꯡ ꯑꯗꯨꯗ ꯃꯥꯅ ꯍꯥꯏꯔꯝꯃꯤ. ꯑꯗꯨꯗ ꯃꯉꯣꯟꯗ ꯑꯣꯔꯗꯔ ꯇꯧꯔꯝꯃꯤ, ꯍꯥꯏꯕꯗꯤ ꯃꯈꯣꯏꯒꯤ ꯑꯦꯝꯄꯥꯌꯔꯗ ꯂꯩꯔꯤꯕ ꯅꯨꯄꯤꯁꯤꯡ, ꯈ꯭ꯋꯥꯏꯗꯒꯤ ꯇꯥꯀꯠ ꯑꯣꯏꯕ ꯌꯥꯝꯅ ꯀꯟꯕ ꯅꯨꯄꯤꯁꯤꯡꯗꯨ ꯑꯣꯏꯅ ꯂꯣꯏꯅ ꯍꯥꯠꯀꯗꯕꯅꯤ. ꯃꯔꯨꯑꯣꯏꯅ ꯈ꯭ꯋꯥꯏꯗꯒꯤ ꯀꯟꯕ ꯅꯨꯄꯤꯁꯤꯡꯗꯨ ꯑꯣꯏꯅ ꯍꯦꯟꯅ ꯍꯥꯠꯂꯨ ꯍꯥꯏꯗꯨꯅ ꯑꯣꯔꯗꯔ ꯇꯧꯔꯝꯃꯤ. ꯃꯁꯤ ꯃꯈꯣꯏꯅ ꯈꯔ ꯀꯤꯕ ꯐꯥꯎꯕꯒꯤ ꯑꯣꯏꯔꯝꯕ ꯌꯥꯏ ꯍꯥꯏꯅ ꯈꯜꯂꯤ. ꯑꯗꯨꯒ ꯅꯥꯀꯟ ꯑꯃꯗꯅ ꯑꯥꯏꯁꯤꯅꯥꯏꯒꯤ ꯖꯦꯅꯔꯦꯜꯅꯁꯨ ꯃꯈꯣꯏꯒꯤ ꯅꯨꯡꯉꯥꯏꯇꯕ ꯄꯥꯎ ꯑꯃ ꯄꯨꯔꯛꯂꯝꯃꯤ. ꯃꯍꯥꯛꯅ ꯍꯥꯏꯔꯝꯃꯤ, ꯔꯣꯃꯥꯟ ꯏꯝꯄꯤꯌꯔꯒꯤ ꯑꯅꯧꯕ ꯖꯦꯅꯔꯦꯜ ꯑꯃ ꯃꯐꯝ ꯑꯁꯤꯗ ꯊꯥꯔꯛꯂꯦ. ꯑꯗꯨꯅ ꯃꯁꯤ ꯑꯐꯕ ꯋꯥꯗꯤ ꯑꯣꯏꯔꯝꯃꯣꯏ. ꯃꯈꯣꯏꯅ ꯑꯩꯈꯣꯏꯒꯤꯗꯃꯛꯇ ꯑꯐꯕ ꯊꯕꯛꯇꯤ ꯇꯧꯔꯣꯏ. ꯑꯗꯨꯅ ꯑꯩꯈꯣꯏ ꯏꯁꯥꯅ ꯏꯁꯥꯒꯤꯗꯃꯛꯇ ꯆꯦꯛꯁꯤꯟ ꯊꯧꯔꯥꯡ ꯂꯧꯈꯠꯀꯗꯕꯅꯤ ꯍꯥꯏꯔꯝꯃꯤ. ꯇꯥꯟꯖꯥꯗꯨꯗ ꯅꯤꯡꯊꯧꯒꯤ ꯅꯨꯄꯤ ꯕꯣꯗꯤꯀꯥ ꯃꯍꯥꯛꯀꯤ ꯃꯆꯥꯅꯨꯄꯤ ꯑꯅꯤꯒ ꯂꯣꯏꯅꯅ ꯕꯖꯥꯔ ꯆꯠꯂꯝꯃꯤ. ꯂꯝꯕꯤꯗ ꯃꯈꯣꯏꯅ ꯆꯠꯂꯤꯕ ꯂꯝꯕꯤꯗꯨꯗ ꯑꯗꯨꯛꯀꯤ ꯃꯇꯤꯛ ꯇꯝꯊꯤꯅ ꯍꯥꯠꯄꯤꯔꯕ ꯑꯁꯤꯕ ꯍꯛꯆꯥꯡ ꯑꯃ ꯂꯩꯔꯝꯕ ꯑꯗꯨ ꯎꯕꯗ ꯃꯍꯥꯛꯀꯤ ꯃꯆꯥꯅꯨꯄꯤ ꯑꯅꯤꯁꯦ ꯑꯁꯨꯛꯀꯤ ꯃꯇꯤꯛ ꯄꯥꯈꯠꯂꯝꯃꯤ. ꯑꯗꯨꯗ ꯃꯍꯥꯛꯅ ꯍꯥꯏꯔꯝꯃꯤ, ꯀꯔꯤꯝꯇ ꯈꯟꯒꯅꯨ, ꯑꯁꯤꯕ ꯃꯤ ꯑꯁꯤꯅ ꯁꯣꯏꯗꯅ ꯃꯍꯥꯛꯅ ꯑꯔꯥꯟꯕ ꯊꯕꯛ ꯑꯃ ꯇꯧꯔꯝꯒꯅꯤ ꯍꯥꯏꯔꯝꯃꯤ. ꯑꯗꯨꯗ ꯃꯍꯥꯛꯀꯤ ꯊꯕꯛ ꯁꯨꯕꯤ ꯅꯨꯄꯤꯗꯨꯅ ꯍꯥꯏꯔꯝꯃꯤ, ꯅꯠꯇꯦ, ꯃꯍꯥꯛꯅ ꯁꯣꯏꯗꯅ ꯑꯁꯤ ꯅꯨꯄꯥ ꯑꯁꯦ ꯈ꯭ꯔꯤꯁꯇꯦꯟ ꯑꯣꯏꯔꯝꯒꯅꯤ. ꯔꯣꯃꯥꯟꯒꯤ ꯏꯝꯄꯤꯌꯔ ꯀꯥꯡꯕꯨ ꯑꯁꯤꯅ ꯈ꯭ꯔꯤꯁꯇꯦꯟꯁꯤꯡ ꯑꯁꯤꯕꯨ ꯑꯗꯨꯛꯀꯤ ꯃꯇꯤꯛ ꯄꯥꯝꯗꯦ. ꯃꯈꯣꯏꯅ ꯈ꯭ꯔꯤꯁꯇꯦꯟꯁꯤꯡꯁꯨ ꯎꯕꯗ ꯂꯣꯏꯅ ꯍꯥꯠꯂꯤ ꯍꯥꯏꯔꯝꯃꯤ. ꯑꯗꯨꯒ ꯃꯐꯝ ꯑꯗꯨꯗ ꯂꯩꯔꯤꯕ ꯃꯤꯄꯨꯝ ꯈꯨꯗꯤꯡꯃꯛꯅ ꯕꯨꯗꯤꯀꯥꯒ ꯎꯕꯗ ꯂꯥꯏꯔꯦꯝꯕꯤ ꯕꯨꯗꯤꯀꯥ ꯍꯥꯏꯅ ꯀꯧꯔꯝꯃꯤ. ꯃꯁꯤ ꯕꯨꯗꯤꯀꯥꯅ ꯀꯔꯤꯅꯣ ꯍꯥꯏꯕꯁꯤ ꯒ꯭ꯌꯥꯟ ꯇꯥꯔꯝꯗꯦ. ꯑꯗꯨꯒ ꯃꯐꯝ ꯑꯗꯨꯗ ꯂꯩꯔꯤꯕ ꯁꯤꯡ ꯑꯗꯨꯒꯤ ꯃꯔꯛꯇ ꯔꯣꯃꯥꯟ ꯏꯝꯄꯤꯌꯔꯒꯤ ꯂꯥꯟꯃꯤ ꯑꯃꯁꯨ ꯂꯩꯔꯝꯃꯤ. ꯃꯍꯥꯛꯅ ꯕꯨꯗꯤꯀꯥ ꯑꯁꯤꯕꯨ ꯌꯥꯝꯅ ꯄꯋꯥꯔ ꯑꯣꯏꯕ ꯅꯨꯄꯤꯅꯤ ꯍꯥꯏꯗꯨꯅ ꯃꯍꯥꯛꯄꯨ ꯃꯐꯝ ꯑꯗꯨꯗ ꯐꯥꯗꯨꯅ ꯏꯖꯠ ꯃꯥꯡꯍꯜꯂꯒ ꯍꯥꯠꯀꯦ ꯍꯥꯏꯅ ꯇꯧꯔꯝꯃꯤ. ꯇꯥꯟꯖꯥ ꯑꯗꯨꯗ ꯉꯁꯥꯏ ꯕꯨꯗꯤꯀꯥꯗ ꯏꯍꯥꯟ ꯍꯥꯟꯅ ꯃꯉꯣꯟꯗ ꯈꯣꯏꯔꯝꯈꯤꯕ ꯏꯃꯥ ꯕꯨꯗꯤꯀꯥ ꯍꯥꯏꯈꯤꯕ ꯅꯨꯄꯤ ꯑꯗꯨꯅ ꯍꯥꯏꯔꯤꯕ ꯂꯥꯟꯃꯤ ꯑꯗꯨꯒꯤ ꯃꯈꯨꯠ ꯀꯛꯊꯠꯂꯝꯃꯤ. ꯑꯗꯨꯒ ꯌꯥꯝꯅ ꯍꯩꯅ ꯂꯥꯟꯃꯤ ꯑꯗꯨꯒꯤ ꯃꯉꯛꯁꯝꯁꯨ ꯀꯛꯊꯠꯈꯤꯔꯝꯃꯤ. ꯍꯧꯖꯤꯛ ꯃꯈꯣꯏꯅ ꯈꯪꯂꯦ ꯑꯗꯨꯗꯤ ꯃꯐꯝ ꯑꯁꯤꯗ ꯔꯣꯃꯥꯟ ꯏꯝꯄꯤꯌꯔꯁꯤꯡ ꯁꯣꯏꯗꯅ ꯂꯥꯛꯇꯨꯅ ꯋꯥꯔ ꯇꯧꯔꯅꯤ ꯍꯥꯏꯕꯗꯒꯤ ꯃꯈꯣꯏ ꯃꯐꯝ ꯑꯗꯨ ꯊꯥꯗꯣꯛꯇꯨꯅ ꯃꯐꯝ ꯑꯗꯨꯗꯒꯤ ꯆꯦꯟꯈꯤꯔꯝꯃꯤ. ꯑꯗꯨꯒ ꯃꯊꯪꯒꯤ ꯁꯤꯟꯗ ꯔꯣꯃꯥꯟ ꯁꯣꯜꯖꯔꯁꯤꯡ ꯑꯁꯤꯅ ꯕꯨꯗꯤꯀꯥꯒꯤ ꯃꯅꯥꯛꯇ ꯂꯥꯛꯂꯝꯃꯤ. ꯑꯗꯨꯗ ꯅꯤꯡꯊꯧ ꯑꯗꯨꯅ ꯕꯨꯗꯤꯀꯥꯒꯤ ꯊꯋꯥꯏ ꯑꯗꯨꯕꯨ ꯀꯟꯅꯕꯒꯤꯗꯃꯛꯇ ꯔꯣꯃꯥꯟ ꯁꯣꯜꯖꯔꯁꯤꯡ ꯑꯗꯨꯒ ꯃꯍꯥꯛꯅ ꯋꯥꯐꯝ ꯑꯃꯗ ꯌꯥꯁꯤꯟꯅꯔꯝꯃꯤ. ꯑꯗꯨꯒ ꯍꯥꯏꯔꯤꯕ ꯋꯥꯐꯝ ꯑꯗꯨꯗꯤ ꯕꯨꯗꯤꯀꯥꯕꯨ ꯃꯥꯒꯤ ꯀꯣꯅꯨꯡ ꯑꯗꯨꯗꯒꯤ ꯆꯍꯤ ꯑꯃ ꯆꯨꯞꯅ ꯃꯄꯥꯟꯗ ꯊꯣꯛꯇꯕ ꯍꯥꯏꯕ ꯑꯁꯤꯅꯤ. ꯑꯗꯨꯒꯤ ꯃꯇꯨꯡꯗ ꯔꯣꯃꯥꯟꯒꯤ ꯁꯣꯜꯖꯔꯁꯤꯡ ꯑꯗꯨ ꯆꯠꯈꯤꯔꯝꯃꯤ. ꯑꯗꯨꯗ ꯑꯗꯨꯒꯤ ꯃꯈꯥ ꯇꯥꯕ ꯁꯤꯟꯗ ꯃꯊꯪꯒꯤ ꯁꯤꯟꯗ ꯕꯣꯗꯤꯀꯥꯅ ꯃꯍꯥꯛꯀꯤ ꯅꯨꯄꯥꯗ ꯍꯥꯏꯔꯝꯃꯤ, ꯕꯖꯥꯔꯗ ꯊꯣꯛꯈꯤꯕ ꯊꯧꯗꯣꯛꯁꯤꯡ ꯑꯗꯨ ꯂꯣꯏꯅ ꯍꯥꯏꯔꯝꯃꯤ. ꯑꯗꯨꯒ ꯃꯥꯅ ꯍꯥꯏꯔꯝꯃꯤ, ꯀꯔꯤꯒꯤꯅꯣ ꯑꯩꯉꯣꯟꯗ ꯃꯌꯥꯝꯅ ꯂꯥꯏꯔꯦꯝꯕꯤ ꯕꯣꯗꯤꯀꯥ ꯍꯥꯏꯅ ꯀꯧꯔꯤꯁꯦ? ꯑꯗꯨꯗ ꯃꯍꯥꯛꯀꯤ ꯅꯨꯄꯥꯗꯨꯅ ꯍꯥꯏꯔꯝꯃꯤ, ꯀꯅꯥꯅ ꯈꯪꯅꯤ, ꯅꯪ ꯈ꯭ꯋꯥꯏꯗꯒꯤ ꯄꯋꯥꯔꯐꯨꯜ ꯂꯩꯕ ꯑꯗꯨꯒꯨꯝꯕ ꯁꯣꯜꯖꯔꯁꯤꯡ ꯑꯗꯨꯒꯤ ꯃꯔꯛꯇ ꯑꯃ ꯑꯣꯏꯔꯝꯕꯁꯨ ꯌꯥꯏ, ꯃꯣꯏꯅ ꯈꯜꯂꯝꯕ ꯌꯥꯏ ꯍꯥꯏꯔꯝꯃꯤ. ꯃꯊꯪꯒꯤ ꯁꯤꯟꯗ ꯑꯌꯨꯛꯇ ꯕꯣꯗꯤꯀꯥꯅ ꯃꯍꯥꯛꯀꯤ ꯃꯆꯥꯅꯨꯄꯤ ꯑꯅꯤꯗꯨꯒ ꯅꯀꯂꯤ ꯍꯥꯏꯕꯗꯤ ꯎꯅ ꯁꯥꯕ ꯊꯥꯡꯁꯤꯡ ꯑꯗꯨ ꯍꯥꯏꯗꯨꯅ ꯃꯆꯥ ꯑꯅꯤꯗꯨꯒ ꯊꯥꯡ ꯍꯥꯏꯕ ꯁꯥꯟꯅꯔꯝꯃꯤ. ꯃꯁꯤ ꯎꯕꯗ ꯅꯤꯡꯊꯧ ꯑꯗꯨ ꯑꯗꯨꯛꯀꯤ ꯃꯇꯤꯛ ꯍꯔꯥꯎꯔꯝꯃꯤ. ꯃꯥꯅꯗꯤ ꯃꯍꯥꯛꯀꯤ ꯅꯨꯄꯤ ꯕꯣꯗꯤꯀꯥꯁꯦ ꯊꯥꯡ ꯍꯥꯏꯕ ꯍꯩꯇꯦ ꯍꯥꯏꯅ ꯈꯜꯂꯝꯃꯤ. ꯑꯗꯨꯕꯨ ꯃꯍꯥꯛꯀꯤ ꯃꯆꯥ ꯑꯅꯤ ꯆꯠꯈ꯭ꯔꯕ ꯃꯇꯨꯡꯗ ꯃꯈꯣꯏ ꯑꯅꯤ ꯑꯃꯨꯛ ꯊꯥꯡ ꯎꯅ ꯁꯥꯕ ꯊꯥꯡ ꯑꯗꯨꯅ ꯍꯥꯏꯅꯕ ꯃꯇꯝꯗꯗꯤ ꯕꯣꯗꯤꯀꯥꯅ ꯑꯗꯨꯛꯀꯤ ꯃꯇꯤꯛ ꯍꯩꯅ ꯁꯤꯡꯅ ꯃꯍꯥꯛꯄꯨ ꯌꯥꯝ ꯊꯤꯅ ꯂꯥꯏꯅ
ꯍꯥꯏꯗꯤ ꯉꯝꯕꯤꯔꯝꯃꯤ ꯑꯗꯨꯗ ꯅꯤꯡꯊꯧ ꯑꯗꯨꯅꯁꯨ ꯈꯪꯉꯦ ꯕꯣꯟꯗꯤꯀꯥ ꯑꯁꯦ ꯑꯗꯨꯛꯀꯤ ꯃꯇꯤꯛ ꯄꯋꯥꯔ ꯂꯩꯕ ꯌꯥꯝꯅ ꯍꯩ ꯁꯤꯡꯊꯣꯏꯕ ꯃꯤꯁꯛ ꯑꯃꯅꯤ ꯍꯥꯏꯕꯁꯦ ꯑꯗꯨꯗꯒꯤ ꯃꯍꯥꯛꯅ ꯃꯥꯒꯤ ꯔꯨꯝꯗ ꯄꯣꯔꯛꯂꯝꯃꯤ ꯑꯗꯨꯒ ꯃꯥꯅ ꯊꯥꯡ ꯑꯃ ꯂꯧꯊꯣꯛꯇꯨꯅ ꯕꯣꯟꯗꯤꯀꯥꯗ ꯄꯤꯔꯝꯃꯤ ꯍꯥꯏꯔꯤꯕ ꯊꯥꯡ ꯑꯁꯤ ꯕꯣꯟꯗꯤꯀꯥꯒꯤ ꯃꯄꯥꯒꯤꯅꯤ ꯊꯥꯡ ꯑꯁꯤ ꯏꯆꯝ ꯆꯝꯕ ꯊꯥꯡ ꯅꯠꯇꯦ ꯌꯥꯝꯅ ꯄꯋꯥꯔ ꯑꯣꯏꯕ ꯕꯥꯔꯕꯦꯔꯤꯌꯥꯟꯁꯤꯡꯒꯤ ꯊꯥꯡꯅꯤ ꯍꯥꯏꯕꯗꯤ ꯂꯥꯏꯔꯦꯝꯕꯤ ꯕꯣꯟꯗꯤꯀꯥꯒꯤ ꯊꯥꯡꯅꯤ ꯃꯁꯤ ꯖꯥꯗꯨ ꯃꯌꯥꯝ ꯑꯃꯅ ꯁꯦꯝꯕ ꯊꯥꯡ ꯑꯣꯏꯔꯝꯃꯤ ꯃꯊꯪꯒꯤ ꯅꯨꯃꯤꯠꯇ ꯑꯥꯏꯁꯤꯅꯥꯏꯗ ꯔꯣꯃꯥꯟ ꯖꯦꯅꯔꯦꯜ ꯂꯥꯛꯂꯝꯃꯤ ꯍꯥꯏꯔꯤꯕ ꯋꯥꯐꯝ ꯑꯁꯤ ꯀꯤꯡꯒꯤ ꯖꯦꯅꯔꯦꯜ ꯑꯗꯨꯅ ꯍꯥꯟꯅꯗꯒꯤ ꯍꯥꯏꯗꯨꯅ ꯈꯪꯂꯝꯃꯤ ꯑꯗꯨꯕꯨ ꯃꯈꯣꯏꯅ ꯃꯈꯣꯏꯒꯤ ꯌꯦꯛꯅꯕꯅꯤ ꯈꯟꯅ ꯔꯣꯃꯥꯟ ꯖꯦꯅꯔꯦꯜ ꯑꯗꯨꯕꯨ ꯋꯦꯜꯀꯝ ꯐꯖꯅ ꯇꯧꯔꯝꯃꯤ ꯑꯗꯨꯕꯨ ꯖꯦꯅꯔꯦꯜ ꯑꯗꯨꯅꯗꯤ ꯃꯈꯣꯏꯁꯤꯕꯨ ꯇꯤꯟ ꯀꯥꯡꯒꯤ ꯇꯥꯏꯞꯇ ꯎꯔꯝꯃꯤ ꯃꯈꯣꯏ ꯃꯐꯝ ꯑꯗꯨꯗꯒꯤ ꯍꯟꯈꯤꯔꯝꯃꯤ ꯑꯗꯨꯕꯨ ꯅꯤꯡꯊꯧ ꯑꯗꯨꯅ ꯃꯈꯣꯏꯅ ꯑꯄꯥꯝꯕꯁꯨ ꯈꯪꯕ ꯉꯝꯂꯝꯃꯤ ꯑꯗꯨꯅ ꯖꯦꯅꯔꯦꯜ ꯑꯃꯗꯤ ꯅꯤꯡꯊꯧ ꯃꯈꯣꯏ ꯑꯅꯤꯅ प्लान तौरमी मखोई किंगडम अदुबु कन्नबगिदमक्ता रोमान के सोल्जर्सिंग अदुदा ngasi nungdangmak war तौनबा हाइदुना मखोइना मखोइगी लानमी मयाम अमा रेडी तौरमी मफम असिदा सोकनरिबा वार असे अचुक्की मतिक येंगबदा यामना नुंगाइबा अदुगुंबा यामना तमथीबा वार अमा ओइरमी हाइबदि रोमन सोल्जर्सिंग असिदा यामसिना स्ट्रेंग याममे अदुगा मखोइ किंगडम कांगुगिदि खुलाइसो अफबा याउदे अदुगा लामिसु याममदे अदुबु मखोइना होनबा कमनबदगी वार असे मखोइना ngamami अदुबु मखोइगी हाइदगी चावरबा पोछक अमदि sacrifice तौबरमी जेनरल किंगडम दा हलकलबा मतमदा बोंडिका दा हाइरमी निंथौ अदु वार अदुदा सीखरे हाइरमी पाव असे ताबदा बोंडिका अचुके मथिक मथमोय सोक्तुना महाक करी तौगदौनो हाइना तौफम खंगलमदे अदुबु उपाय लेते मखोइगी किंग असिबु हाइदि किंगडम असिबु टेक येंगसनबिनबता मखोइगी लीडर कनासु लेतबना मरम ओइदुना बोंडिका ना निंथौ अदुगी खुबम अदु महोसिलमी अदुगा हारिबा पाव असे ताबदगी रोमान सोल्जर हाइदि जनरल सिंग अदु अमु लाक्तुना हाइरमी हाइबदि हारिबा किंगडम असिदा नुपीना निंथौ ओइनगा पानबाइसे अखोइगी रूल्सता याउदे हाइदुना मफम अदुबुसु ngसाइगी रोमानगी जनरल अदुना लाक्तुना बोंडिकाबु मफम अदुदा मयामगी ममांगदा मापु ओट नैबिदुना मफि मरोन लोइना लौथोक्तुना यानदुना उ मथक्तुदा मयाम दुगी ममांगदा महाकपु यामथिना इकाइ उत्तुना मफम अदुबु लोइना रोमान किंगगी जनरल अदुना लौसनखिरमी अदुदा लैरिबा किंगडमगी मियोय अमतना बुंडिका किदमक्ता हेल्प तौबिनबा कनामता थोलखिदे अदुगा बुंडिकासु मफम अदुदा वामलपदगी मा वानथखिरमी अदुगा नुमिदांग ओइरे ngसाइ बोंडिकागी सोल्जर कांगु हाइबदि मखोइगी किंगडम अदुगी लैरिबा कांगु खरना मफम अदुगिदा लैरिबा रोमानगी सोल्जरसिंग अदुबु हाटखिरमी हारिबा कांगु असे ngसाइ बुंडिकादा लाइरेंबी इमा हाइना कौखिबा कांगु अदुनि मखोइना बोंडिकाबु मफम अदुदगी पोरक्तुना मखोइबु लायेंगलमी अदुगा बोंडिकाना ज्ञान हे तारकपगा महाकी मचानुपी अनिबु हंगलमी अदुदा महाकी मचानुपी अनिमक मफम अदुदा सीखरे हाइरमी मसे ताबदा बोंडिकासे अमुकी मतिकी हेना मथमोय एजे सोकलमी अदुगा महाकी हिंगनिंगबगी पावर असे मंगोंदा अमता यावरमद्रे मा अदुकी मतिक मथवाइ नुंगाइरमद्रे हौजिक मतम कया अमा हौखरे मतम कया अमा हौखरबा मतुंगदा बोंडिका असे महाक हानागी फिबम अदुमना खरा तौरकपा हौरकले अदुगी तंजा अदुदा मफम अदुदा लैबदा angang khara thangta tamduna haibadi ugi asaba thang khara paiduna mafam aduda thangta tamamba se urami mafam ani juda leramba angang ani khak mahaki machanupi dona chap manaba angang ani duna mangonda hairami akhoina mahak nahak se akhoigi ima lairembi ni haina khalle aduna akhoina thajaba thami adudi nangna akhoibu roman singdagi kanbigani haiduna masi tabada bondikana masana masabu ngसाइगी मागी नुपा हाटखिबा मदि मागी मचा सिंग लोइना हाटखिबदुगी लमन सिंगनबगिदमक्ता मसा मथनता माना प्रैक्टिस तौदुना मानसु रोमान सिंग अदुगिदा मायोक्ता लमन खुमनबगिदमक्ता हाइदुना माना मसाना प्रैक्टिस तौरमी माना प्रैक्टिस तौबसे उबदा मफम अदुदा लैरिबा मिसिंग अदुना मंगोंदा साइगी थांग असी पिरमी हाइरिबा थांग असी नुमित खरनिगी ममांगदा माकी नुपान मंगोंदा पिखिबा थांग अदुनी अदो थांग असी येंगना लैरिगे मतम अदुदा मफम अदुदा अतोपा किंगडमगी जनरल अमा लाक्लमी महाकी ममिंगना वुल्फगार्ड कौवी वुल्फगार्ड की किंगडम दसु रोमान कांगु सिंग असेना अटैक वार तौरमी अदुना मखोइ पुन्ना अमता ओइदुना रोमान कांगु सिंगी मथक्ता वार तौबा पामलमे अदुना मखोइ अमता ओइनिंगाइ हाइदुना मफम अदुदा लाक्लमी अदुबु बुदिकाना मखोइगी टीम अदुगी लीडर नि हाइबासे खंगबदगी नुपा आसिना वुल्फना हाइरमी अइना नुपीगी टीम ओइबा नुपीने मको ओइरगा लीडर ओइरगा लैबा टीम अदुगा अइ पुनबा पामदे अदुना अइ नखोइगा पुल्लोइ हाइदुना माना बुदिकागी मखुत्तगी मागी थांग अदुबु पाइदुना मनाता लैबा पुखी अदुदा लंखिरमी अदुगी मतुंगदा माना चके तौबदा बुदिकाना मफम पुखी अदुदा चोंगथादुना लैखिरमी फना कुइना फावबा बुदिका पुखी अदुदगी हौगतलमदे अदुबु कोना लास्टा पुखी अदुदगी लौखलक्तुना थांग अदु पुदुना मागी ममांगमक्तदा लेलक्पा मतमदा वुल्फगार्ड अदुगी मतिक इम्प्रेस ओइरमी अदुगा महाकसु मखोइगी टीम अदुदा अनिमक पुंदुना
ꯄꯨꯟꯅꯅꯕ ꯍꯥꯏꯕꯗꯨ ꯃꯥꯁꯨ ꯑꯦꯒ꯭ꯔꯤ ꯑꯣꯏꯈꯤꯔꯝꯃꯤ ꯑꯗꯨꯒ ꯃꯈꯣꯏ ꯄꯨꯝꯕ ꯕꯨꯗꯤꯀꯥꯒꯤ ꯃꯃꯥꯡꯗ ꯃꯈꯨ ꯃꯈꯥꯗ ꯇꯥꯗꯨꯅ ꯃꯍꯥꯛꯄꯨ ꯅꯤꯡꯊꯧ ꯑꯃꯒꯤ ꯔꯨꯞꯇ ꯌꯦꯡꯉꯝꯃꯤ ꯑꯗꯨꯒꯤ ꯃꯇꯨꯡꯗ ꯃꯐꯝ ꯑꯗꯨꯗ ꯕꯨꯗꯤꯀꯥꯒꯤꯗꯃꯛꯇ ꯃꯐꯝ ꯑꯗꯨꯗ ꯃꯍꯥꯛ ꯑꯁꯦ ꯂꯥꯏꯔꯦꯝꯕꯤꯅꯤ ꯍꯥꯏꯕ ꯑꯁꯦ ꯊꯥꯖꯔꯦ ꯑꯗꯨꯒꯤ ꯍꯥꯏꯔꯤꯕ ꯋꯥꯐꯝ ꯑꯁꯤꯗ ꯌꯥꯅꯅꯕꯒꯤꯗꯃꯛꯇ ꯃꯍꯥꯛꯀꯤ ꯃꯐꯝ ꯑꯗꯨꯗ ꯔꯁꯝ ꯍꯥꯏꯕꯗꯤ ꯊꯕꯛ ꯀꯌꯥ ꯑꯃ ꯃꯥꯅ ꯇꯧꯕ ꯗꯔꯀꯥꯔ ꯑꯣꯏꯔꯝꯃꯤ ꯃꯗꯨꯗ ꯃꯐꯝ ꯑꯗꯨꯗ ꯕꯨꯗꯤꯀꯥꯅ ꯇꯣꯉꯥꯟ ꯇꯣꯉꯥꯟꯕ ꯁꯥꯒꯤ ꯃꯈꯜ ꯀꯌꯥ ꯑꯃ ꯃꯥꯅ ꯊꯛꯂꯝꯃꯤ ꯑꯗꯨꯒꯤ ꯃꯇꯨꯡꯗ ꯃꯥꯅ ꯋꯥꯁꯛ ꯂꯧꯔꯝꯃꯤ ꯃꯥꯅ ꯍꯥꯏꯔꯝꯃꯤ ꯑꯩꯈꯣꯏꯒꯤ ꯂꯩꯕꯥꯛ ꯑꯁꯤ ꯅꯤꯡꯇꯝꯅꯕꯒꯤꯗꯃꯛꯇ ꯑꯩꯅ ꯑꯉꯝꯕ ꯊꯕꯛ ꯂꯣꯏꯅ ꯇꯧꯒꯅꯤ ꯍꯥꯏꯔꯝꯃꯤ ꯑꯗꯨꯒꯤ ꯃꯇꯨꯡꯗ ꯕꯨꯗꯤꯀꯥꯅ ꯇꯥꯔꯦ ꯄꯥꯎ ꯍꯥꯏꯕꯗꯤ ꯅꯦꯛꯁ ꯃꯁꯤꯒꯤꯗꯒꯤ ꯅꯨꯃꯤꯠ ꯅꯤꯅꯤꯒꯤ ꯃꯇꯨꯡꯗ ꯔꯣꯃꯥꯟ ꯏꯝꯄꯤꯌꯔꯒꯤ ꯐꯣꯔꯁ ꯑꯃ ꯂꯥꯛꯀꯅꯤ ꯍꯥꯏꯕꯁꯦ ꯃꯗꯨꯗ ꯕꯨꯗꯤꯀꯥꯅ ꯋꯥꯔ ꯇꯧꯅꯕ ꯑꯦꯇꯦꯛ ꯇꯧꯅꯕ ꯍꯥꯏꯔꯝꯃꯤ ꯑꯗꯨꯗ ꯍꯥꯏꯔꯤꯕ ꯋꯥꯐꯝ ꯑꯁꯤꯗ ꯋꯣꯜꯐꯒꯥꯔꯗꯅ ꯌꯥꯔꯝꯗꯦ ꯃꯔꯝꯗꯤ ꯃꯍꯥꯛꯅ ꯈꯪꯉꯤ ꯂꯥꯛꯇꯣꯔꯤꯕ ꯔꯣꯃꯥꯟ ꯏꯝꯄꯤꯌꯔ ꯀꯥꯡꯕꯨꯒꯤ ꯐꯣꯔꯁꯁꯤꯡ ꯑꯁꯤ ꯑꯗꯨꯛꯀꯤ ꯃꯇꯤꯛ ꯌꯥꯝꯅ ꯄꯋꯥꯔ ꯂꯩꯕ ꯑꯀꯟꯕ ꯀꯥꯡꯕꯨꯅꯤ ꯑꯗꯨꯅ ꯃꯈꯣꯏꯒ ꯋꯥꯔ ꯇꯧꯔꯒꯗꯤ ꯑꯩꯈꯣꯏꯒꯤ ꯂꯥꯟꯃꯤꯁꯤꯡ ꯑꯁꯤ ꯁꯣꯏꯗꯅ ꯁꯤꯒꯅꯤ ꯍꯥꯏꯗꯨꯅ ꯃꯍꯥꯛꯅ ꯑꯩꯒꯤ ꯂꯥꯟꯃꯤꯕꯨ ꯃꯇꯝ ꯆꯥꯕ ꯃꯐꯝ ꯆꯥꯕ ꯃꯇꯝꯗ ꯁꯤꯖꯤꯟꯅꯒꯅꯤ ꯅꯠꯇ꯭ꯔꯗꯤ ꯃꯈꯣꯏꯒꯤ ꯊꯋꯥꯏ ꯃꯥꯡꯒꯅꯤ ꯍꯥꯏꯗꯨꯅ ꯃꯥ ꯌꯥꯔꯝꯗꯦ ꯑꯗꯨꯗꯒꯤ ꯕꯨꯗꯤꯀꯥꯅ ꯃꯊꯟꯇ ꯃꯍꯥꯛꯅ ꯆꯠꯂꯒ ꯋꯥꯔꯗ ꯇꯧꯅꯕꯒꯤꯗꯃꯛꯇ ꯃꯥꯅ ꯋꯥꯔꯦꯞꯂꯝꯃꯤ ꯃꯊꯪꯒꯤ ꯁꯤꯟꯗ ꯕꯨꯗꯤꯀꯥꯅ ꯃꯇꯤꯛ ꯃꯊꯧꯅꯥ ꯂꯩꯔꯕ ꯂꯥꯟꯃꯤ ꯈꯔꯒ ꯂꯣꯏꯅꯅ ꯔꯣꯃꯥꯟ ꯏꯝꯄꯤꯌꯔꯁꯤꯡꯗ ꯋꯥꯔ ꯇꯧꯅꯕ ꯆꯠꯂꯝꯃꯤ ꯑꯗꯨꯒ ꯃꯍꯥꯛꯅ ꯃꯐꯝ ꯑꯗꯨꯗ ꯎꯔꯝꯃꯤ ꯃꯗꯨꯗꯤ ꯋꯣꯜꯐꯒꯥꯔꯗꯁꯨ ꯃꯍꯥꯛꯀꯤ ꯂꯥꯟꯃꯤꯁꯤꯡꯒ ꯂꯣꯏꯅꯅ ꯃꯥꯒꯤ ꯃꯇꯦꯡ ꯄꯥꯡꯕ ꯂꯥꯛꯂꯝꯃꯤ ꯑꯗꯨ ꯎꯕꯗ ꯕꯨꯗꯤꯀꯥꯅ ꯑꯗꯨꯛꯀꯤ ꯃꯇꯤꯛ ꯍꯔꯥꯎꯔꯝꯃꯤ ꯍꯧꯖꯤꯛ ꯃꯈꯣꯏꯒꯤ ꯃꯃꯥꯡꯗ ꯔꯣꯃꯥꯟ ꯏꯝꯄꯤꯌꯔꯒꯤ ꯐꯣꯔꯁ ꯑꯗꯨꯁꯨ ꯂꯥꯛꯂꯝꯃꯤ ꯑꯗꯨꯒ ꯃꯈꯣꯏꯅ ꯐꯣꯔꯁ ꯑꯗꯨꯗ ꯋꯥꯔ ꯇꯧꯗ꯭ꯔꯤꯉꯩ ꯃꯃꯥꯡꯗ ꯐꯣꯔꯁ ꯑꯗꯨꯗꯒꯤ ꯃꯥꯒꯤ ꯕꯨꯗꯤꯀꯥꯒꯤ ꯍꯥꯟꯅꯒꯤ ꯑꯔꯤꯕ ꯃꯃꯥꯡꯒꯤ ꯃꯥꯒꯤ ꯖꯦꯅꯔꯦꯜ ꯑꯗꯨ ꯂꯥꯛꯂꯝꯃꯤ ꯋꯥꯔꯤ ꯁꯥꯟꯅꯕ ꯑꯗꯨꯕꯨ ꯕꯨꯗꯤꯀꯥꯅ ꯃꯁꯛ ꯈꯪꯗꯕꯗꯒꯤ ꯖꯦꯅꯔꯦꯜ ꯑꯗꯨꯕꯨ ꯕꯨꯗꯤꯀꯥꯅ ꯃꯥꯒꯤ ꯊꯥꯡ ꯑꯗꯨ ꯁꯠꯇꯣꯛꯇꯨꯅ ꯃꯐꯝ ꯑꯗꯨꯗ ꯍꯥꯠꯈꯤꯔꯝꯃꯤ ꯕꯨꯗꯤꯀꯥꯅ ꯑꯗꯨꯛꯀꯤ ꯃꯇꯤꯛ ꯁꯥꯎꯔꯗꯨꯅ ꯃꯍꯥꯛꯀꯤ ꯑꯁꯥꯎꯕ ꯑꯗꯨꯕꯨ ꯐꯥꯊꯕ ꯉꯝꯗꯕꯗꯒꯤ ꯃꯥꯅ ꯅꯨꯄꯥ ꯑꯗꯨꯒꯤ ꯃꯕꯨꯛꯇꯨꯗ ꯃꯥꯒꯤ ꯊꯥꯡꯗꯣ ꯍꯟꯖꯟ ꯍꯟꯖꯟ ꯊꯤꯟꯗꯨꯅ ꯍꯥꯠꯂꯝꯃꯤ ꯑꯗꯨꯒ ꯅꯥꯀꯟ ꯑꯃꯗꯅ ꯋꯣꯜꯐꯒꯥꯔꯗꯁꯨ ꯃꯍꯥꯛꯀꯤ ꯂꯥꯟꯃꯤꯁꯤꯡ ꯑꯗꯨꯅ ꯂꯣꯏꯅꯅ ꯉꯁꯥꯏꯒꯤ ꯔꯣꯃꯥꯟ ꯏꯝꯄꯤꯌꯔꯁꯤꯡꯒꯤ ꯁꯣꯜꯖꯔꯁꯤꯡ ꯑꯗꯨꯕꯨ ꯐꯖꯅ ꯍꯥꯠꯂꯝꯃꯤ ꯑꯗꯨꯒ ꯃꯈꯣꯏꯅ ꯔꯣꯃꯥꯟꯒꯤ ꯁꯣꯜꯖꯔꯁꯤꯡ ꯑꯗꯨꯒꯤ ꯑꯁꯤꯕ ꯃꯀꯣꯛ ꯑꯗꯨꯕꯨ ꯊꯥꯡꯅ ꯌꯨꯡꯗꯨꯅ ꯃꯐꯝ ꯑꯗꯨꯗ ꯊꯝꯃꯒ ꯃꯈꯣꯏꯅ ꯋꯥꯔ ꯑꯗꯨꯕꯨ ꯉꯝꯃꯦ ꯍꯥꯏꯕꯒꯤ ꯄ꯭ꯔꯨꯐ ꯑꯗꯨ ꯎꯠꯂꯝꯃꯤ ꯑꯗꯨꯒ ꯔꯣꯃꯥꯟꯁꯤꯡ ꯑꯗꯨꯒꯤ ꯄꯣꯠꯆꯩꯁꯤꯡ ꯑꯗꯨꯁꯨ ꯃꯈꯣꯏꯅ ꯂꯣꯏꯅ ꯂꯧꯔꯝꯃꯤ ꯑꯁꯨꯝꯅ ꯃꯇꯝ ꯍꯧꯈ꯭ꯔꯕ ꯀꯌꯥ ꯑꯃ ꯍꯧꯈ꯭ꯔꯕ ꯃꯇꯨꯡꯗ ꯕꯨꯗꯤꯀꯥꯕꯨ ꯎꯅꯅꯕꯒꯤꯗꯃꯛꯇ ꯅꯨꯄꯤ ꯑꯃ ꯂꯥꯛꯂꯝꯃꯤ ꯑꯗꯨꯒ ꯅꯨꯄꯤꯗꯨꯅ ꯕꯨꯗꯤꯀꯥꯗ ꯍꯥꯏꯔꯝꯃꯤ ꯅꯪꯅ ꯅꯪꯒꯁꯦ ꯂꯥꯏꯔꯦꯝꯕꯤ ꯑꯣꯟꯅꯕꯒꯤꯗꯃꯛꯇ ꯅꯪꯒꯤ ꯐꯪꯁꯟ ꯈꯔ ꯋꯥꯠꯂꯤ ꯑꯁꯤꯕꯨ ꯇꯧꯒꯗꯕꯅꯤ ꯍꯥꯏꯗꯨꯅ ꯕꯨꯗꯤꯀꯥꯕꯨ ꯃꯤꯒꯤ ꯑꯗꯨꯒ ꯂꯣꯏꯅꯅ ꯌꯥꯝꯅ ꯌꯦꯡꯕꯗ ꯍꯩꯅꯗꯕ ꯇꯨ ꯆꯨꯡꯕ ꯐꯥꯎꯕ ꯊꯕꯛ ꯀꯌꯥ ꯑꯃ ꯇꯧꯍꯜꯂꯝꯃꯤ ꯑꯗꯨꯒ ꯂꯣꯏꯅꯅ ꯕꯨꯗꯤꯀꯥꯗ ꯍꯥꯏꯔꯝꯃꯤ ꯅꯪꯒꯤ ꯁꯤꯕꯒꯤ ꯃꯇꯝ ꯅꯛꯁꯤꯜꯂꯛꯂꯦ ꯑꯗꯨꯅ ꯑꯗꯨ ꯌꯧꯗ꯭ꯔꯤꯉꯩꯗ ꯅꯪꯒꯤ ꯊꯕꯛ ꯊꯧꯔꯝ ꯀꯌا ꯑꯃ ꯄꯥꯡꯊꯣꯛꯀꯗꯕꯅꯤ ꯍꯥꯏꯔꯝꯃꯤ ꯑꯗꯨꯒ ꯃꯍꯥꯛꯅ ꯍꯥꯏꯔꯝꯃꯤ ꯕꯨꯗꯤꯀꯥ ꯍꯥꯏꯁꯤ ꯍꯧꯖꯤꯛ ꯐꯥꯎꯕ ꯃꯍꯥꯛꯀꯤ ꯃꯆꯥꯅꯨꯄꯤꯁꯤꯡ ꯑꯁꯤ ꯁꯤꯈ꯭ꯔꯦ ꯍꯥꯏꯕ ꯑꯁꯤ ꯃꯥꯒꯤ ꯋꯥꯈꯜꯗ ꯂꯩꯇꯦ ꯍꯧꯖꯤꯛ ꯐꯥꯎꯕ ꯍꯤꯡꯂꯤ ꯍꯥꯏꯕꯒꯤ ꯋꯥꯈꯜ ꯑꯃꯗ ꯂꯩ ꯍꯥꯏꯗꯨꯅ ꯃꯍꯥꯛꯀꯤ ꯐꯦꯃꯤꯂꯤ ꯃꯍꯥꯛꯀꯤ ꯅꯨꯄꯥ ꯑꯃꯗꯤ ꯃꯍꯥꯛꯀꯤ ꯃꯆꯥꯁꯤꯡ ꯑꯁꯤ ꯂꯣꯏꯅ ꯁꯤꯈ꯭ꯔꯦ ꯍꯥꯏꯕ ꯑꯁꯤ ꯊꯥꯖꯕ ꯄ꯭ꯔꯨꯐꯀ ꯂꯣꯏꯅꯅ ꯍꯥꯏꯔꯝꯃꯤ ꯑꯗꯨ ꯇꯥꯕꯗꯒꯤ ꯕꯨꯗꯤꯀꯥꯁꯦ ꯑꯃꯨꯛꯀ ꯍꯦꯟꯅ ꯃꯁꯥꯁꯦ ꯁꯣꯛꯆꯟꯗꯨꯅ ꯃꯥ ꯑꯅꯥꯕ ꯃꯤꯁꯛ ꯑꯃ ꯇꯥꯗꯨꯅ ꯂꯩꯔꯝꯃꯤ ꯑꯗꯨꯕꯨ ꯃꯍꯥꯛꯀꯤ ꯍꯣꯠꯅꯕ ꯑꯃꯗꯤ ꯃꯍꯥꯛꯀꯤ ꯊꯧꯅꯥ ꯑꯗꯨꯕꯨ ꯃꯥꯡꯍꯟꯕ ꯌꯥꯗꯦ ꯍꯥꯏꯗꯨꯅ ꯃꯥ ꯁꯨꯝꯅ ꯅꯥꯗꯨꯅ ꯂꯩꯔꯒꯗꯤ ꯂꯣꯏꯅ ꯁꯣꯏꯔꯅꯤ ꯍꯥꯏꯗꯨꯅ ꯃꯥꯅ ꯌꯥꯝꯅ ꯆꯥꯎꯕ ꯃꯥꯒꯤ ꯐꯣꯔꯁ ꯑꯃ ꯁꯦꯝꯃꯝꯃꯤ ꯑꯗꯨꯒ ꯀꯣꯃꯦꯕꯦꯟ ꯀꯧꯕ ꯁꯍꯔ ꯑꯃꯗ ꯃꯥꯅ ꯑꯦꯇꯦꯛ ꯇꯧꯔꯝꯃꯤ ꯍꯥꯏꯔꯤꯕ ꯁꯍꯔ ꯑꯁꯤꯗ ꯍꯥꯟꯅ ꯀꯤꯡꯗꯝ ꯑꯁꯤꯒꯤ ꯌꯥꯝꯅ ꯆꯝꯖꯔꯕ ꯃꯤꯆꯝ ꯉꯥꯛꯇ ꯂꯩꯔꯝꯕꯅꯤ ꯑꯗꯨꯕꯨ ꯍꯧꯖꯤꯛꯇꯤ ꯔꯣꯃꯦꯟꯒꯤ ꯁꯣꯜꯖꯔꯁꯤꯡ ꯂꯣꯏꯅ ꯂꯩꯔꯝꯃꯤ ꯃꯐꯝ ꯑꯁꯤꯗ ꯔꯣꯃꯦꯟ ꯁꯣꯜꯖꯔꯁꯤꯡ ꯑꯁꯤ ꯂꯣꯏꯅ ꯍꯥꯠꯂꯝꯃꯤ ꯑꯗꯨꯒ ꯕꯨꯗꯤꯀꯥꯅ ꯁꯍꯔ ꯑꯗꯨꯕꯨ ꯃꯐꯝ ꯑꯗꯨꯕꯨ ꯂꯣꯏꯅ ꯃꯩ ꯊꯥꯗꯣꯛꯂꯝꯃꯤ ꯃꯈꯣꯏꯅ ꯋꯥꯔ ꯑꯗꯨꯕꯨ ꯉꯝꯕꯒꯤ ꯅꯨꯡꯉꯥꯏꯕ ꯐꯣꯡꯗꯣꯛꯄ ꯑꯣꯏꯅ ꯃꯊꯪꯒꯤ ꯅꯨꯃꯤꯠꯇ ꯕꯨꯗꯤꯀꯥꯒꯤ ꯁꯣꯜꯖꯔꯁꯤꯡ ꯑꯗꯨꯅ ꯕꯨꯗꯤꯀꯥꯒꯤ ꯃꯃꯥꯏꯗ ꯇꯥꯔꯤꯕ ꯗꯥꯛ ꯑꯗꯨꯒꯨꯝꯅ ꯂꯣꯏꯅ ꯌꯦꯛꯂꯝꯃꯤ ꯇꯁꯦꯡꯅ ꯗꯥꯛ ꯑꯁꯤ ꯔꯣꯃꯥꯟ ꯀꯥꯡꯕꯨꯁꯤꯡꯅ ꯃꯈꯣꯏꯕꯨ ꯃꯤꯅꯥꯏ ꯑꯣꯏꯍꯟꯅꯕꯒꯤꯗꯃꯛꯇ ꯃꯣꯏꯒꯤ ꯃꯥꯔꯛ ꯑꯗꯨꯝꯕ ꯈꯪꯅꯕ ꯃꯤꯅꯥꯏꯒꯨꯝꯕꯅꯤ ꯑꯗꯨꯗ ꯕꯨꯗꯤꯀꯥꯅ ꯁꯣꯜꯖꯔꯗꯨꯗ ꯍꯪꯂꯝꯃꯤ ꯅꯪ ꯈꯪꯕ꯭ꯔꯣ ꯁꯤꯒꯤ ꯃꯥꯔꯛꯁꯦ ꯀꯔꯤꯅꯣ ꯍꯥꯏꯗꯨꯅ ꯑꯗꯨꯗ ꯁꯣꯜꯖꯔꯗꯨꯅ ꯍꯥꯏꯔꯝꯃꯤ ꯑꯩꯈꯣꯏ ꯂꯥꯏꯔꯤꯛ ꯂꯥꯏꯁꯨ ꯇꯝꯕ ꯃꯤꯁꯛꯇꯤ ꯅꯠꯇꯦ ꯑꯗꯨꯕꯨ ꯍꯥꯏꯔꯤꯕ ꯗꯥꯛ ꯑꯁꯤ ꯀꯔꯤꯒꯤ ꯌꯦꯛꯂꯤꯕꯅꯣ ꯍꯥꯏꯔꯒꯗꯤ ꯅꯪꯒꯤ ꯍꯥꯏꯕꯗꯤ ꯁꯛꯇꯝ ꯅꯪꯕꯨ ꯈꯪꯅꯔꯤꯕ ꯑꯗꯨꯝꯅ ꯑꯩꯈꯣꯏꯁꯨ ꯑꯗꯨꯗ ꯁꯔꯨꯛ ꯌꯥꯕ ꯄꯥꯝꯕꯒꯤꯅꯤ ꯍꯥꯏꯔꯝꯃꯤ ꯃꯁꯤ ꯇꯥꯕꯗ ꯕꯨꯗꯤꯀꯥꯅ ꯑꯃꯨꯛꯀ ꯍꯦꯟꯅ ꯃꯍꯥꯛꯁꯦ ꯍꯤꯝꯃꯠ ꯂꯩꯍꯜꯂꯝꯃꯤ ꯑꯃꯨꯛꯀ ꯍꯦꯟꯅ ꯄꯋꯥꯔ ꯃꯥꯅ ꯃꯉꯣꯟꯗ ꯌꯥꯎꯍꯜꯂꯝꯃꯤ ꯑꯗꯨꯒꯤ ꯃꯊꯪꯗ ꯂꯟꯗꯟꯗ ꯋꯥꯔ ꯇꯧꯅꯕꯒꯤꯗꯃꯛꯇ ꯕꯨꯗꯤꯀꯥꯅ ꯗꯤꯁꯤꯖꯟ ꯂꯦꯞꯂꯝꯃꯤ ꯑꯗꯨꯗꯒꯤ ꯃꯍꯥꯛꯅ ꯑꯗꯨꯛꯀꯤ ꯃꯇꯤꯛ ꯆꯥꯎꯕ ꯐꯣꯔꯁ ꯃꯥꯒꯤ ꯑꯃ ꯁꯦꯝꯂꯝꯃꯤ ꯑꯗꯨꯒ ꯃꯈꯣꯏꯅ ꯂꯟꯗꯟꯗ ꯔꯣꯝ ꯀꯥꯡꯕꯨ ꯃꯌꯥꯝ ꯑꯃ ꯂꯩꯕꯒꯤ ꯃꯔꯝ ꯑꯣꯏꯗꯨꯅ ꯂꯟꯗꯟꯗ ꯆꯠꯂꯒ ꯃꯈꯣꯏꯅ ꯂꯟꯗꯟꯗ ꯋꯥꯔ ꯇꯧꯔꯝꯃꯤ ꯑꯗꯨꯒ ꯍꯥꯏꯔꯤꯕ ꯋꯥꯔ ꯑꯁꯤꯁꯨ ꯕꯨꯗꯤꯀꯥꯒꯤ ꯀꯥꯡꯕꯨ ꯑꯁꯤꯅ ꯑꯗꯨꯛꯀꯤ ꯃꯇꯤꯛ ꯍꯩꯅ ꯁꯤꯡꯅ ꯇꯧꯗꯨꯅ ꯃꯈꯣꯏꯅ ꯋꯥꯔ ꯑꯗꯨꯁꯨ ꯉꯝꯂꯝꯃꯤ ꯁꯤꯒꯤ ꯃꯇꯨꯡꯗ ꯔꯣꯃꯦꯟꯒꯤ ꯁꯣꯜꯖꯔꯁꯤꯡ ꯑꯁꯤ ꯍꯧꯖꯤꯛ ꯃꯈꯣꯏꯗ ꯑꯀꯤꯕ ꯑꯃ ꯐꯥꯎꯔꯛꯂꯦ ꯑꯁꯨꯝꯅ ꯃꯊꯪ ꯋꯥꯔ ꯑꯁꯤ ꯕꯨꯗꯤꯀꯥꯒꯤ ꯇꯤꯝ ꯑꯁꯤꯅ ꯉꯝꯈꯤꯕꯗꯒꯤ ꯃꯈꯣꯏꯅ ꯔꯣꯃꯦꯟꯒꯤ ꯁꯣꯜꯖꯔꯁꯤꯡ ꯑꯁꯤ ꯃꯈꯣꯏꯒꯤ ꯖꯦꯅꯔꯦꯜ ꯑꯗꯨꯅ ꯃꯈꯣꯏꯒꯤ
ꯒꯤ ꯀꯤꯡ ꯑꯗꯨꯒꯤ ꯃꯅꯥꯛꯇ ꯆꯠꯇꯨꯅ ꯃꯈꯣꯏꯒꯤ ꯋꯥꯔ ꯑꯁꯤꯕꯨ ꯃꯊꯪꯗ ꯀꯔꯝꯅ ꯇꯧꯒꯅꯤ, ꯀꯃꯥꯏꯅ ꯉꯝꯒꯅꯤ ꯍꯥꯏꯔꯝꯃꯤ꯫ ꯑꯗꯨꯗ ꯅꯤꯡꯊꯧ ꯑꯗꯨꯅ ꯍꯥꯏꯔꯛꯏ, ꯑꯩꯅ ꯀꯃꯥꯏꯅ ꯈꯪꯗꯧꯕꯅꯣ? ꯑꯩꯗꯤ ꯋꯥꯔ ꯇꯧꯕ ꯃꯤ ꯅꯠꯇꯦ, ꯑꯩꯗꯤ ꯃ꯭ꯌꯨꯖꯤꯁꯤꯌꯟꯅꯤ, ꯑꯗꯨꯅ ꯅꯈꯣꯏꯅ ꯊꯣꯛꯄ ꯇꯧ ꯍꯥꯏꯗꯨꯅ ꯃꯥꯅ ꯃꯁꯥꯒꯤ ꯃꯈꯨꯠ ꯑꯗꯨꯕꯨ ꯁꯤꯡꯂꯤ ꯑꯗꯨꯕꯨ ꯃꯊꯟꯇ ꯀꯛꯊꯠꯆꯗꯨꯅ ꯃꯐꯝ ꯑꯗꯨꯗ ꯃꯍꯥꯛꯀꯤ ꯃꯊꯋꯥꯏ ꯑꯗꯨ ꯃꯇꯣꯝꯇ ꯂꯧꯗꯨꯅ ꯁꯤꯈꯤꯔꯝꯃꯤ꯫ ꯍꯥꯏꯔꯤꯕ ꯄꯥꯎ ꯑꯁꯤ ꯅꯤꯡꯊꯧ ꯁꯤꯈꯤꯕꯒꯤ ꯋꯥꯔꯤ ꯑꯁꯤ ꯕ꯭ꯔꯤꯇꯥꯅꯤ ꯐꯥꯎꯕ ꯂꯣꯏꯅ ꯌꯧꯔꯛꯈ꯭ꯔꯦ꯫ ꯋꯣꯜꯐꯒꯥꯔꯗ ꯑꯃꯗꯤ ꯕꯣꯗꯤꯀꯥꯒꯤ ꯖꯦꯅꯔꯦꯜ ꯃꯈꯣꯏ ꯑꯅꯤꯅ ꯈꯪꯉꯤ ꯑꯗꯨꯗꯤ ꯍꯧꯖꯤꯛ ꯑꯣꯊꯣꯔꯤꯇꯤ ꯐꯥꯎꯕ ꯂꯣꯏꯅ ꯇꯥꯈ꯭ꯔꯕꯅꯤꯅ ꯃꯈꯣꯏ ꯇꯨꯃꯤꯟꯅꯗꯤ ꯀꯩꯁꯨ ꯂꯩꯔꯣꯏ꯫ ꯑꯗꯨꯅ ꯃꯈꯣꯏꯅ ꯕꯣꯗꯤꯀꯥꯗ ꯍꯥꯏꯔꯝꯃꯤ, ꯑꯩꯈꯣꯏ ꯃꯇꯝ ꯈꯔꯒꯤ ꯑꯣꯏꯅ ꯇꯨꯃꯤꯟꯅ ꯃꯐꯝ ꯑꯁꯤ ꯊꯥꯗꯣꯛꯅ ꯂꯣꯠꯂꯒ ꯂꯩꯔꯨꯁꯤ, ꯑꯗꯨꯒ ꯑꯩꯈꯣꯏꯅ ꯑꯩꯈꯣꯏꯒꯤ ꯐꯣꯔꯁ ꯑꯁꯤ ꯑꯁꯨꯛꯀꯤ ꯃꯇꯤꯛ ꯑꯆꯧꯕ ꯑꯃ ꯁꯦꯝꯃꯒ ꯑꯃꯨꯛ ꯋꯥꯔ ꯇꯧꯁꯤ ꯍꯥꯏꯔꯝꯃꯤ꯫ ꯑꯗꯨꯕꯨ ꯍꯥꯏꯔꯤꯕ ꯋꯥꯐꯝ ꯑꯁꯤ ꯕꯣꯗꯤꯀꯥꯅ ꯌꯥꯔꯝꯗꯦ, ꯃꯔꯝꯗꯤ ꯕꯣꯗꯤꯀꯥꯅ ꯍꯧꯖꯤꯛꯃꯛ ꯂꯥꯟ ꯑꯁꯤ ꯂꯣꯏꯁꯤꯟꯗꯨꯅ ꯃꯥꯅ ꯔꯣꯃꯥꯟ ꯀꯥꯡꯕꯨꯁꯤꯡ ꯑꯁꯤꯕꯨ ꯂꯣꯏꯅ ꯍꯥꯠꯄ ꯄꯥꯝꯂꯝꯃꯤ꯫ ꯑꯗꯨꯗ ꯋꯣꯜꯐꯒꯥꯔꯗꯅ ꯃꯥꯒꯤ ꯍꯥꯏꯔꯤꯕ ꯑꯁꯤ ꯃꯇꯦꯡ ꯄꯥꯡꯕ ꯄꯥꯝꯂꯝꯗꯦ꯫ ꯃꯥꯅ ꯍꯥꯏꯔꯝꯃꯤ, ꯑꯩꯅ ꯑꯩꯒꯤ ꯁꯣꯜꯖꯔꯁꯤꯡꯕꯨ ꯑꯔꯦꯝꯕꯗ ꯃꯈꯣꯏꯒꯤ ꯊꯋꯥꯏ ꯊꯥꯕ ꯄꯥꯝꯗꯦ ꯍꯥꯏꯗꯨꯅ ꯃꯥ ꯌꯥꯔꯝꯗꯦ꯫ ꯑꯗꯨꯅ ꯃꯔꯝ ꯑꯣꯏꯗꯨꯅ ꯕꯣꯗꯤꯀꯥꯅ ꯃꯍꯥꯛꯀꯤ ꯇꯤꯝ ꯑꯁꯤ ꯄꯨꯗꯨꯅ ꯑꯃꯨꯛ ꯋꯥꯔ ꯑꯁꯤ ꯇꯧꯕ ꯂꯥꯛꯂꯝꯃꯤ꯫ ꯑꯗꯨꯗ ꯃꯊꯪꯒꯤ ꯋꯥꯔ ꯑꯁꯤꯗꯗꯤ ꯔꯣꯃꯥꯟ ꯏꯝꯄꯤꯌꯔ ꯀꯥꯡꯕꯨꯁꯤꯡ ꯑꯁꯤꯅ ꯑꯁꯨꯛꯀꯤ ꯃꯇꯤꯛ ꯃꯈꯣꯏꯁꯨ ꯐꯣꯔꯁ ꯑꯃ ꯁꯦꯝꯗꯨꯅ ꯂꯥꯛꯂꯝꯃꯤ꯫ ꯑꯗꯨꯒ ꯃꯈꯣꯏꯅ ꯌꯥꯝꯅ ꯍꯩꯅ ꯂꯥꯡ ꯊꯥꯛꯇꯨꯅ ꯕꯣꯗꯤꯀꯥꯒꯤ ꯐꯣꯔꯁ ꯀꯥꯡꯕꯨꯁꯤꯡ ꯑꯁꯤꯕꯨ ꯑꯃꯃꯝꯇꯪ ꯃꯊꯪ ꯂꯣꯏꯅ ꯍꯥꯠꯂꯝꯃꯤ꯫ ꯑꯗꯨꯗ ꯕꯣꯗꯤꯀꯥꯁꯤ ꯑꯁꯨꯛꯀꯤ ꯃꯇꯤꯛ ꯊꯋꯥꯏ ꯋꯥꯔꯝꯃꯤ꯫ ꯑꯗꯨꯒ ꯃꯇꯝ ꯑꯗꯨꯗ ꯁꯣꯜꯖꯔ ꯅꯨꯄꯤ ꯑꯃꯅ ꯃꯉꯣꯟꯗ ꯑꯦꯇꯦꯛ ꯇꯧꯔꯛꯇꯨꯅ ꯃꯥ ꯃꯈꯥꯗ ꯇꯥꯔꯝꯃꯤ꯫ ꯑꯗꯨꯕꯨ ꯃꯥꯅ ꯌꯥꯝꯅ ꯂꯥꯏꯅ ꯁꯤꯕ ꯄꯥꯝꯗꯕꯗꯒꯤ ꯃꯥꯅ ꯑꯗꯨꯛꯀꯤ ꯃꯇꯤꯛ ꯍꯤꯝꯃꯠ ꯑꯃꯨꯛ ꯎꯠꯇꯨꯅ ꯃꯍꯥꯛꯅ ꯋꯥꯔ ꯑꯗꯨꯕꯨ ꯑꯃꯨꯛꯁꯨ ꯇꯧꯔꯝꯃꯤ꯫ ꯑꯗꯨꯒ ꯇꯥꯟꯖꯥ ꯑꯗꯨꯗ ꯃꯍꯥꯛꯀꯤ ꯃꯅꯤꯡꯗꯒꯤ ꯋꯣꯜꯐꯒꯥꯔꯗꯀꯤ ꯃꯈꯣꯟ ꯇꯥꯔꯛꯂꯝꯃꯤ꯫ ꯑꯗꯨꯒ ꯃꯍꯥꯛꯀꯤ ꯁꯣꯜꯖꯔ ꯃꯌꯥꯝ ꯑꯗꯨ ꯄꯨꯔꯛꯇꯨꯅ ꯑꯃꯨꯛ ꯋꯥꯔ ꯑꯁꯤ ꯑꯗꯨꯛꯀꯤ ꯃꯇꯤꯛ ꯅꯨꯡꯉꯥꯏꯕ ꯃꯑꯣꯡꯗ, ꯐꯖꯕ ꯃꯑꯣꯡꯗ ꯇꯧꯔꯝꯃꯤ꯫ ꯑꯗꯣ ꯃꯈꯣꯏꯅ ꯋꯥꯔ ꯑꯁꯤ ꯉꯝꯒꯗꯕꯒꯤ ꯃꯑꯣꯡꯗ ꯅꯛꯁꯜꯂꯛꯂꯝꯃꯤ꯫ ꯍꯧꯖꯤꯛ ꯂꯥꯟ ꯑꯗꯨ ꯁꯣꯛꯅꯅ ꯕꯣꯗꯤꯀꯥꯅ ꯃꯍꯥꯛꯀꯤ ꯃꯃꯥꯡꯗ ꯃꯆꯥꯅꯨꯄꯤ ꯑꯅꯤꯒꯤ ꯁꯛꯇꯝ ꯑꯗꯨ ꯎꯏ꯫ ꯑꯗꯨꯒ ꯃꯉꯣꯟꯗ ꯍꯥꯏꯔꯝꯃꯤ, ꯅꯪꯅ ꯇꯧꯔꯤꯕ ꯈꯨꯗꯤꯡꯃꯛ ꯂꯥꯁꯇ ꯅꯪꯕꯨ ꯁꯤꯗꯧꯕ ꯈꯛꯇꯅꯤ ꯍꯥꯏꯔꯝꯃꯤ꯫ ꯑꯁꯨꯝꯅ ꯃꯥꯒꯤ ꯋꯥꯔ ꯑꯁꯤꯕꯨ ꯇꯧꯔꯤꯕ ꯋꯥꯔ ꯑꯗꯨꯗ ꯄꯨꯛꯅꯤꯡ ꯆꯪꯗ꯭ꯔꯤꯉꯩ ꯃꯔꯛ ꯑꯗꯨꯗ ꯃꯉꯣꯟꯗ ꯇꯦꯟ ꯑꯃ ꯀꯥꯞꯄꯛꯇꯨꯅ ꯃꯉꯣꯟꯗ ꯄꯥꯜꯂꯝꯃꯤ꯫ ꯕꯣꯗꯤꯀꯥꯅ ꯇꯦꯟ ꯄꯥꯟꯗꯨꯅ ꯑꯗꯨꯝꯅ ꯂꯩꯃꯥꯏꯗ ꯇꯥꯕ ꯃꯇꯝꯗꯨꯗ ꯉꯁꯥꯏꯒꯤ ꯔꯣꯃꯥꯟꯒꯤ ꯁꯣꯜꯖꯔ ꯀꯥꯡꯕꯨꯁꯤꯡ ꯑꯁꯤ ꯑꯁꯨꯛꯀꯤ ꯃꯇꯤꯛ ꯅꯪꯍꯧꯔꯣꯏꯗꯕ ꯃꯇꯥꯒꯨꯝꯅ ꯃꯈꯣꯏ ꯑꯍꯨꯝ ꯃꯔꯤꯁꯦ ꯄꯨꯂꯞ ꯆꯣꯡꯁꯤꯜꯂꯛꯇꯨꯅ ꯕꯣꯗꯤꯀꯥꯒꯤ ꯊꯕꯥꯛ ꯑꯗꯨꯗ ꯊꯥꯡ ꯑꯗꯨꯅ ꯍꯟꯖꯤꯟ ꯑꯃꯨꯛꯇ ꯌꯨꯡꯁꯤꯟꯗꯨꯅ ꯕꯣꯗꯤꯀꯥꯕꯨ ꯃꯐꯝ ꯑꯗꯨꯗ ꯍꯥꯠꯈꯤꯔꯝꯃꯤ꯫ ꯍꯧꯖꯤꯛ ꯕꯣꯗꯤꯀꯥ ꯑꯁꯤ ꯁꯤꯈ꯭ꯔꯦ꯫ ꯑꯗꯨꯕꯨ ꯃꯍꯥꯛꯅ ꯁꯤꯗ꯭ꯔꯤꯉꯩ ꯃꯃꯥꯡꯗ ꯃꯍꯥꯛꯅ ꯃꯍꯥꯛꯀꯤ ꯐꯦꯃꯤꯂꯤ, ꯃꯍꯥꯛꯀꯤ ꯅꯨꯄꯥ ꯑꯃꯗꯤ ꯃꯍꯥꯛꯀꯤ ꯃꯆꯥꯁꯤꯡꯒ ꯂꯣꯏꯅꯅ ꯇꯥꯏꯝ ꯁ꯭ꯄꯦꯟ ꯇꯧꯈꯤꯕ ꯅꯨꯡꯉꯥꯏꯈꯤꯕ ꯃꯇꯝ ꯑꯗꯨ ꯃꯍꯥꯛꯅ ꯅꯤꯡꯁꯤꯡꯂꯛꯈꯤꯔꯝꯃꯤ꯫ ꯐꯤꯂꯝ ꯑꯁꯤꯗ ꯕꯣꯗꯤꯀꯥꯅ ꯋꯥꯔ ꯑꯁꯤ ꯉꯝꯃꯤ ꯅꯠꯇ꯭ꯔꯒꯅ ꯉꯝꯗꯦ ꯍꯥꯏꯕꯁꯤꯗꯤ ꯈꯪꯕ ꯉꯝꯗ꯭ꯔꯦ꯫ ꯑꯗꯨꯕꯨ ꯇꯁꯦꯡꯅ ꯋꯥꯔꯤ ꯑꯁꯤꯒꯤ ꯄꯣꯁ ꯀ꯭ꯔꯦꯗꯤꯠ ꯇꯥꯕ ꯃꯇꯝꯗ ꯕꯣꯗꯤꯀꯥ ꯑꯁꯤ ꯑꯁꯦꯡꯕ ꯊꯣꯛꯈꯤꯕ ꯋꯥꯔꯤꯅꯤ꯫ ꯉꯁꯤ ꯐꯥꯎꯕ ꯕꯣꯗꯤꯀꯥꯒꯤ ꯁ꯭ꯇꯦꯆꯨ ꯑꯁꯤ ꯂꯟꯗꯟꯗ, ꯕꯣꯗꯤꯀꯥ ꯑꯃꯗꯤ ꯃꯍꯥꯛꯀꯤ ꯃꯆꯥꯁꯤꯡꯒꯤ ꯁ꯭ꯇꯦꯆꯨ ꯂꯟꯗꯟꯗ ꯉꯁꯤ ꯐꯥꯎꯕ ꯂꯩꯔꯤ꯫ ꯑꯔꯣꯏꯕ ꯑꯣꯏꯅ ꯃꯤꯠꯌꯦꯡ ꯇꯥꯕꯤꯔꯤꯕ ꯃꯌꯥꯝ ꯄꯨꯝꯅꯃꯛꯅ ꯑꯩꯒꯤ ꯋꯥꯔꯤ ꯑꯁꯤꯕꯨ, ꯃꯨꯚꯤ ꯑꯁꯤꯕꯨ ꯌꯦꯡꯕ ꯅꯨꯡꯉꯥꯏꯕꯤꯔꯒꯗꯤ ꯆꯦꯅꯦꯜ ꯑꯁꯤꯕꯨ ꯁꯄꯣꯔꯠ ꯇꯧꯕꯤꯔꯝꯃꯣ, ꯁꯕꯁꯀ꯭ꯔꯥꯏꯕ ꯑꯃꯃꯝꯇꯪ ꯅꯝꯕꯤꯔꯝꯃꯣ, ꯂꯥꯏꯛ, ꯁꯦꯌꯔ ꯇꯧꯕꯤꯌꯣ ꯍꯥꯏꯅ ꯃꯟꯗꯥꯇꯣꯟꯖꯝꯅ ꯑꯃꯨꯛꯀ ꯍꯟꯅ ꯅꯣꯡꯂꯨꯛꯅ ꯍꯥꯏꯖꯔꯤ꯫ ꯑꯗꯨꯒ ꯕꯦꯜ ꯑꯥꯏꯀꯟꯁꯨ ꯃꯊꯪꯒꯤ ꯃꯨꯚꯤ ꯑꯞꯂꯣꯗ ꯇꯧꯔꯛꯄ ꯃꯇꯝꯗ ꯅꯣꯇꯤꯐꯤꯀꯦꯁꯟ ꯂꯥꯛꯅꯕꯒꯤꯗꯃꯛꯇ ꯕꯦꯜ ꯑꯥꯏꯀꯟ ꯑꯣꯟ ꯇꯧꯕꯤꯌꯣ ꯍꯥꯏꯅ ꯍꯥꯏꯖꯔꯤ꯫ ꯊꯦꯡꯛ ꯌꯨ, ꯕꯥꯏ ꯕꯥꯏ꯫